ꯑꯍꯥꯟꯕꯗ ꯚꯤꯗꯤꯑꯣꯒꯤ ꯃꯥꯏꯀꯩꯗꯒꯤ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ ꯑꯩꯈꯣꯏꯒꯤ ꯆꯦꯅꯦꯜꯁꯦ ꯃꯍꯥꯄꯥꯄꯤ ꯈꯔꯅ ꯍꯦꯛ ꯇꯧꯕꯤꯔꯨꯔꯦ ꯑꯗꯨꯅ ꯃꯇꯝ ꯈꯔ ꯚꯤꯗꯤꯑꯣ ꯊꯥꯒꯠꯄ ꯉꯝꯖꯔꯨꯗ꯭ꯔꯦ ꯚꯤꯗꯤꯑꯣꯒ ꯊꯥꯒꯠꯇꯅ ꯂꯥꯏꯚꯀ ꯇꯧꯔꯛꯄꯗꯨꯗꯗꯤ ꯑꯩꯈꯣꯏꯗꯤ ꯍꯦꯛꯇ ꯃꯊꯥ ꯁꯥꯔꯨꯔꯕꯅꯤ ꯑꯗꯨꯕꯨ ꯂꯥꯏꯕꯛ ꯐꯕꯗꯒꯤ ꯑꯩꯈꯣꯏꯒꯤ ꯕ꯭ꯔꯣ ꯕꯨꯡꯆꯥ ꯂꯣꯡꯖꯝ ꯇꯣꯞꯁꯤꯐꯥꯏꯗꯒꯤ ꯕ꯭ꯔꯣꯁꯤꯅ ꯑꯩꯈꯣꯏꯒꯤ ꯆꯦꯅꯦꯜ ꯑꯁꯤ ꯃꯥꯡꯈꯤꯕ ꯌꯥꯔꯣꯏ ꯍꯥꯏꯅ ꯋꯥꯅ ꯍꯣꯠꯅꯕꯤꯗꯨꯅ ꯍꯦꯀꯔ ꯑꯣꯜꯂꯛꯈꯤꯗꯨꯗꯒꯤ ꯃꯔꯥꯏꯕꯛꯇ ꯈꯣꯡꯄꯥꯛꯅ ꯀꯥꯎꯔꯝꯃꯒ ꯂꯧꯕꯤꯔꯛꯄꯅꯤ ꯑꯩꯈꯣꯏ ꯆꯦꯅꯦꯜꯕꯨ ꯑꯩꯈꯣꯏ ꯈꯨꯠꯇ ꯑꯃꯨꯛ ꯍꯟꯖꯤꯟꯍꯟꯕꯤꯔꯦ ꯕ꯭ꯔꯣ ꯕꯨꯡꯆꯥꯕꯨ ꯍꯥꯏꯅꯤꯡꯉꯥꯏ ꯂꯩꯇꯅ ꯊꯥꯒꯠꯆꯔꯤ ꯇꯔꯨ ꯈꯨꯗꯤꯡꯃꯛꯇ ꯃꯥꯏ ꯄꯥꯛꯄ ꯑꯣꯏꯕꯤꯌꯨ ꯏꯕꯨꯡ ꯑꯕꯨꯡꯆꯥꯕꯨ ꯍꯥꯏꯅꯤꯡꯉꯥꯏ ꯂꯩꯇꯅ ꯚꯤꯗꯤꯑꯣꯒꯤ ꯃꯥꯏꯀꯩꯗꯒꯤ ꯊꯥꯒꯠꯄ ꯐꯣꯡꯗꯣꯛꯆꯔꯤ ꯏꯕꯨꯡꯅ ꯇꯧꯔꯨꯕ ꯍꯣꯠꯅꯔꯨꯕ ꯊꯕꯛ ꯈꯨꯗꯤꯡꯃꯛꯇ ꯃꯥꯏ ꯄꯥꯛꯄꯗ ꯑꯣꯏꯕꯤꯌꯨ ꯏꯕꯨꯡꯅ ꯆꯥꯎꯔꯕ ꯃꯇꯦꯡ ꯑꯃ ꯕꯤꯗꯦ ꯊꯧꯕꯥꯜꯗ ꯄꯥꯡꯕꯤꯔꯛꯄꯒꯤꯗꯃꯛꯇ ꯕ꯭ꯔꯣ ꯕꯨꯡꯆꯥꯕꯨ ꯑꯩꯈꯣꯏꯅ ꯄꯨꯟꯁꯤꯒꯤ ꯑꯣꯏꯅ ꯀꯥꯎꯖꯔꯣꯏ ꯕ꯭ꯔꯣ ꯕꯨꯡꯆꯥꯅ ꯇꯧꯔꯨ ꯊꯕꯛ ꯈꯨꯗꯤꯡꯃꯛꯇ ꯃꯥꯏ ꯄꯥꯛꯄ ꯑꯗꯣ ꯃꯌꯥꯝ ꯑꯃꯨꯛ ꯍꯟꯅ ꯊꯥꯒꯠꯄ ꯐꯣꯡꯗꯣꯛꯆꯔꯤ 제니퍼라 마니 가나노 비렌티나니 이비엠아 넌게 안 갑니다 애원다가 펑가 들어왔잖아 ngambase aingondagi nana khare hen mane 거리 넌 덩덩게 adunara aiga kakaga koine khanga nangna kaka na narai du kon sinnaraga phadi tawrida 호어도 아인 하우바 나띠에 너기네 한우버도 허럭바 haurasu aiga koinari nang atopa kaka ma thiro 넌 하라가이나 똑따르네 고이네 더리 넌 그덕게 하버너 he nang ilaga chongsilaga yan chiura 하하 리야미나 내양 아땅아라마니네 아따이 파르까이디 로이 쿠이러버 akhuiba aiga taga tek bisonga amtanga phungsi haibra 행봉드라 마토 mafamduda nang hek laktraba nayumda changaga phuni si kawgani 하하 나 텐데라 쿠키라스네 너희 마니 mga 라스고 수가이데 ibema noi gumba tata mari mga pik thanala asu kaisu kaide nakhondo yam taningre hayingi lai khurmu sasogo Hayengniko Thanakhiba matam wana lendaurida ahingse Hayengniko Thanakhiba matam wana lendaurida ahingse loi banaiba nasise khomkhom lingki Hayengniko Thanakhiba matam wana lendaurida ahingse 아주 붕괴다래 붕괴하가 해야겠다 낭니제 미래메 칼리로 이기제 기레가 기잉어 모이가 모이 하비가 도경하나 마땅 마땅 싸나 여러분이나 하우징 낭 내임제 ጧ빠다래 배 넌도 탑을 때 미면 벌새 용기 더 마냥 쓸어서라가 라그엔 떨어서 너미 또 줘. 넌도 칼사 칼도 말래 미면 벌새 미리엠니 넌디 레까이로 꼴짜짜라 꼴짜짜래 미면 벌새 미래메라 차이는 빠방도 비 삭티비 거의 너희는 삭티비 미래메 이제 푸 다랬지 Hayengniko Thanakhiba
ꯂꯦꯟꯗꯧꯔꯤꯗ ꯑꯍꯤꯡꯁꯦ ꯀꯩꯅꯣꯅꯦ ꯉꯥꯎꯕ꯭ꯔꯣ ꯈꯣꯡꯊꯥꯡ ꯀꯥꯏꯗꯕ ꯃꯇꯝꯁꯦ ꯆꯤꯡꯅꯕ ꯐꯥꯎꯔꯦ ꯉꯁꯤꯗꯤ ꯈꯣꯡꯊꯥꯡ ꯀꯥꯏꯗꯕ ꯃꯇꯝꯁꯦ ꯆꯤꯡꯅꯕ ꯐꯥꯎꯔꯦ ꯉꯁꯤꯗꯤ ꯃꯥꯒꯤ ꯂꯦꯞꯇꯕ ꯈꯣꯡꯊꯥꯡꯁꯦ ꯑꯣꯟꯊꯣꯛꯅ ꯇꯞꯈꯔꯦ ꯉꯁꯤꯗꯤ ꯍꯌꯦꯡꯅꯤꯀꯣ ꯊꯥꯅꯈꯤꯕ ꯃꯇꯝ ꯋꯥꯅ